ꯍꯦꯜꯂꯣ ꯃꯌꯥꯝ, welcome back to my another video ꯃꯌꯥꯝ꯫ ꯑꯗꯣ ꯑꯩ ꯉꯁꯤ ꯆꯥꯛꯀꯧꯕ ꯆꯠꯂꯤ, ꯑꯩꯒ ꯑꯩꯒꯤ ꯅꯨꯄꯥꯒ ꯏꯆꯟꯅꯨꯄꯤꯒ꯫ ꯑꯩꯈꯣꯏꯒꯤ ꯅꯨꯄꯥꯒꯤ ꯆꯤꯆꯦ ꯑꯇꯣꯝꯕꯤ, ꯑꯩꯈꯣꯏ ꯏꯅꯝꯇꯣꯟ ꯍꯣꯏ ꯌꯨꯝꯗꯅꯤ, ꯏꯅꯝꯃ ꯑꯇꯣꯝꯕꯤ ꯍꯣꯏ ꯌꯨꯝꯗꯅꯤ ꯃꯌꯥꯝ꯫ ꯑꯗꯣ ꯁꯤꯗ ꯂꯩꯔꯦ ꯑꯩꯒꯤ ꯏꯆꯟꯅꯨꯄꯤꯗꯣ꯫ ꯑꯩꯈꯣꯏ ꯍꯧꯖꯤꯛ ꯃꯣꯏꯒꯤ ꯌꯨꯝ ꯌꯧꯗꯣꯔꯦ, ꯈꯤꯇꯪꯇ ꯉꯥꯏꯔꯦ꯫ ꯑꯗꯣ ꯃꯌꯥꯝ ꯌꯧꯔꯒ ꯑꯣꯏꯅ ꯎꯠꯆꯔꯛꯑꯒꯦ꯫ ꯀꯞꯀꯅꯨ, ꯀꯞꯀꯅꯨ꯫ ꯅꯪ ꯌꯥꯎꯔꯛꯑꯣꯏ꯫ ꯅꯪ ꯌꯥꯎꯍꯜꯂꯣꯏ꯫ ꯑꯩ ꯍꯦꯛꯑꯒꯦ ꯁꯤꯁꯦ꯫ ꯋꯥꯎ, ꯈꯨꯖꯥꯝ ꯑꯃꯅꯤ꯫ ꯃꯁꯤ ꯃꯈꯨꯠ ꯑꯗꯨꯝ ꯍꯦꯛꯑꯒꯦꯅ꯫ ꯄꯨꯔꯒꯦ, ꯆꯤꯆꯦ꯫ ꯑꯌꯥ꯫ ꯀꯩꯅꯣ ꯇꯧꯔꯤꯁꯤꯗꯤ, ꯃꯇꯦꯛ ꯈꯔ ꯆꯠꯂꯣ ꯅꯠꯇ꯭ꯔꯒ꯫ ꯌꯥꯗꯤꯅꯦ, ꯇꯀꯥꯃꯅꯤꯅ꯫ ꯂꯥ, ꯂꯥ꯫ ꯂꯥ꯫ ꯌꯥꯗꯤ ꯑꯣꯏ꯫ ꯌꯥꯗꯤ, ꯌꯥꯗꯤ ꯁꯨꯝꯅꯦ꯫ ꯌꯥꯗꯤ ꯁꯨꯝꯅꯦ, ꯀꯩꯅꯣ ꯇꯧꯔꯤꯁꯤꯗꯤ꯫ ꯂꯥ, ꯂꯥ, ꯂꯥ꯫ ꯂꯥꯛꯑꯣ, ꯂꯥꯛꯑꯣ꯫ ꯇꯨ, ꯒꯤꯔꯤꯇꯥ ꯌꯥꯗꯦ꯫ ꯏꯅꯥꯎ ꯌꯦꯡꯉꯨꯁꯦ꯫ ꯂꯥꯛꯑꯣꯅꯦ, ꯂꯥꯛꯑꯣꯅꯦ꯫ ꯌꯦꯡꯉꯨꯔꯕ ꯌꯦꯡꯉꯨꯅꯦ꯫ ꯑꯣ, ꯆꯠꯅꯤꯡꯉꯦ, ꯃꯣꯏ ꯆꯠꯅꯤꯡꯉꯦ꯫ ꯄꯨꯕꯤꯈ꯭ꯔꯒꯦ꯫ ꯅꯪ ꯆꯠꯁꯤ ꯂꯥꯛꯑꯣ꯫ ꯅꯪ ꯆꯠꯁꯤ ꯂꯥꯛꯑꯣ, ꯅꯪ ꯁꯤ ꯂꯥꯛꯑꯣ꯫ ꯃꯥꯗꯤ ꯌꯥꯏꯕꯣ꯫ ꯑꯣ, ꯃꯥꯅꯦ꯫ ꯃꯁꯤꯅ ꯌꯥꯔꯣꯏꯁꯦ ꯅꯪ ꯉꯁꯤ꯫ ꯑꯣ, ꯑꯃꯁꯤ ꯌꯦꯡꯉꯨꯅꯦ, ꯑꯃꯁꯦ ꯇꯧꯁꯤ ꯌꯦꯡꯉꯨꯅꯦ꯫ ꯑꯌꯥ, ꯑꯌꯥ, ꯑꯌꯥ꯫ ꯑꯃ ꯀꯣꯟꯁꯤꯜꯂꯛꯏꯁꯦ, ꯑꯃ ꯏꯔꯥꯡ ꯇꯧꯔꯤ꯫ ꯏꯔꯥꯡ ꯇꯧꯔꯤ ꯏꯕꯦꯝꯃ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯆꯠꯁꯤ ꯂꯥꯛꯑꯣ, ꯃꯃꯥ ꯃꯅꯥꯛꯇ ꯆꯠꯁꯤ ꯂꯥꯛꯑꯣ꯫ ꯑꯌꯥ, ꯑꯌꯥ, ꯑꯌꯥ꯫ ꯑꯉꯥꯡ ꯒꯥꯔꯤꯒꯤ ꯃꯍꯥꯎ ꯈꯪꯉꯤꯅꯦ, ꯃꯈꯨꯠꯀ ꯃꯈꯣꯡꯒ ꯏꯪꯈ꯭ꯔꯕ꯫ ꯆꯠꯁꯤ ꯂꯥꯛꯑꯣ, ꯃꯃꯥꯒ ꯆꯠꯁꯤ ꯂꯥꯛꯑꯣ꯫ ꯂꯥꯛꯑꯣ, ꯂꯥꯛꯑꯣ, ꯀꯣꯟꯅ, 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 ꯃꯥꯝꯆꯧ ꯃꯊꯪ ꯂꯥꯛꯄꯗ ꯑꯗꯨ ꯇꯣꯡꯁꯤ꯫ ꯂꯥꯛꯑꯣꯅꯦ, ꯑꯗꯨꯒꯅꯦ ꯆꯠꯁꯤ꯫ ꯃꯥꯝꯆꯧ ꯃꯊꯪ ꯂꯥꯛꯄꯗ꯫ ꯂꯥꯛꯑꯣꯅꯦ, ꯂꯥꯛꯑꯣꯅꯦ꯫ ꯆꯤꯆꯦ ꯅꯨꯡꯉꯥꯏꯕꯤꯗꯦ꯫ ꯇꯧꯔꯤꯁꯦ ꯎꯕ꯭ꯔꯥ? ꯑꯣ꯫ ꯄꯄꯥꯗ ꯌꯦꯡꯍꯟꯒꯦ ꯍꯣꯔꯦꯟ꯫ ꯄꯄꯥ ꯌꯦꯡꯍꯜꯂꯣ ꯍꯣꯔꯦꯟ꯫ ꯋꯥꯀꯥꯒꯤꯗꯨꯁꯨ ꯎꯍꯜꯍꯧꯗ꯭ꯔꯦꯗꯣ꯫ ꯆꯠꯁꯤ ꯂꯥꯛꯑꯣ, ꯂꯥꯛꯑꯣ꯫ ꯕꯥꯏ ꯕꯥꯏ꯫ ꯂꯥꯛꯑꯣ꯫ ꯂꯥꯛꯑꯣꯅꯦ꯫ ꯃꯥ ꯈꯛꯇꯪꯅꯦ, ꯃꯤ ꯍꯟꯇꯛ ꯀꯞꯄꯅꯤ, ꯃꯥ ꯀꯞꯄꯅꯤ, ꯁꯣꯏꯗ꯭ꯔꯦ꯫ ꯕꯕꯥ, ꯕꯕꯥꯏ ꯇꯧꯊꯣꯛꯁꯤ, ꯆꯠꯊꯣꯛꯁꯤ꯫ ꯕꯕꯥꯏ, ꯕꯕꯥꯏ꯫ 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 ꯃꯌꯥꯝ, ꯑꯩꯈꯣꯏ ꯍꯜꯂꯛꯑꯦ ꯆꯥꯛ ꯆꯥꯔꯨꯕꯗꯒꯤ, ꯑꯩꯈꯣꯏ ꯏꯅꯝꯃ ꯑꯇꯣꯝꯕꯤ ꯍꯣꯏ ꯌꯨꯝꯗꯒꯤ꯫ ꯑꯗꯣ ꯃꯥꯅ ꯍꯥꯄꯛꯄ ꯄꯣꯠ ꯆꯩ ꯃꯌꯥꯝꯗꯣ ꯃꯌꯥꯝ ꯌꯦꯡꯃꯤꯟꯅꯁꯤ꯫ ꯑꯗꯨ ꯃꯌꯥꯝ ꯑꯩ ꯎꯠꯆꯔꯛꯑꯒꯦ ꯄꯣꯠ ꯆꯩꯁꯤꯡꯗꯣ ꯀꯩ ꯀꯩꯅꯣ꯫ ꯑꯗꯨ ꯃꯌꯥꯝ, ꯑꯁꯤ ꯐꯤꯁꯤꯡꯁꯤꯅꯤ ꯑꯩꯈꯣꯏ ꯏꯅꯝꯃ ꯑꯇꯣꯝꯕꯤ ꯍꯣꯏꯗꯒꯤ ꯍꯥꯄꯛꯄꯗꯣ꯫ ꯑꯁꯤꯅ ꯄꯣꯂꯤꯁꯇꯔ ꯁꯦꯠ ꯍꯥꯏꯒꯗ꯭ꯔꯥ, ꯊꯥꯏꯅꯒꯤꯗꯨꯅꯤ꯫ ꯁꯦꯠꯄꯗꯤ ꯌꯥꯝ ꯅꯨꯡꯉꯥꯏꯕ꯫ ꯑꯗꯣ ꯆꯦꯇꯣꯟꯅ ꯑꯩꯉꯣꯟꯗ ꯄꯤꯕꯤꯔꯛꯑꯦ꯫ ꯑꯩ ꯌꯥꯝ ꯄꯥꯝꯖꯩ ꯍꯥꯏꯅ ꯁꯤꯁꯦ ꯗꯨꯀꯥꯟꯗ ꯑꯩꯅ ꯊꯤꯕꯁꯨ ꯐꯪꯖꯛꯇꯦ꯫ ꯑꯗꯨꯅ ꯑꯁꯦ ꯌꯥꯝ ꯍꯔꯥꯎꯏ꯫ ꯑꯗꯣ ꯑꯇꯩ ꯁꯤ ꯐꯤꯁꯤꯡꯁꯤꯁꯨ ꯂꯣꯏꯅ ꯐꯖꯕꯅꯤ ꯃꯌꯥꯝ꯫ ꯑꯁꯤ ꯁꯦꯠꯁꯤꯅ ꯑꯩꯈꯣꯏ ꯏꯅꯝꯃ ꯑꯍꯟꯅ ꯍꯥꯄꯛꯄ ꯁꯦꯠꯅꯤ, ꯃꯣꯏꯗ ꯆꯥꯛꯀꯧꯕ ꯆꯠꯂꯨꯕꯗ꯫ ꯑꯁꯤꯁꯨ ꯐꯖꯕꯅꯤ ꯃꯌꯥꯝ꯫ ꯑꯗꯣ ꯃꯇꯥꯡ ꯑꯁꯤꯗ ꯑꯩꯒꯤ ꯕ꯭ꯂꯣꯒꯁꯦ ꯃꯌꯥꯝ ꯂꯣꯏꯁꯤꯟꯖꯔꯒꯦ꯫ Thank you.